ꯅꯥꯒꯥꯁꯤꯡꯒꯤ ꯄꯥꯝꯂꯧꯗ ꯊꯝꯕ ꯐꯧꯁꯤꯡ ꯃꯩ ꯊꯥꯔꯝꯂꯦ꯫ ꯉꯁꯤ ꯑꯌꯨꯛ ꯑꯉꯟꯕꯗ ꯅꯣꯅꯦ ꯗꯤꯁꯇ꯭ꯔꯤꯛꯀꯤ ꯍꯧꯆꯣꯡ ꯁꯕ ꯗꯤꯕꯤꯖꯟꯒꯤ ꯃꯅꯨꯡ ꯆꯟꯅ ꯅꯥꯒꯥꯁꯤꯡ ꯍꯥꯏꯅꯁꯨ ꯈꯪꯅꯕ ꯃꯆꯤꯟ ꯚꯤꯂꯦꯖꯀꯤ ꯂꯣꯏꯇꯥꯡꯁꯪꯗ ꯊꯝꯕ ꯐꯧꯁꯤꯡ ꯁꯛꯈꯪꯗꯕꯁꯤꯡꯅ ꯃꯩ ꯊꯥꯔꯝꯂꯦ ꯍꯥꯏꯔꯤ꯫ ꯄꯥꯎ ꯑꯁꯤꯅ ꯍꯥꯏ, ꯃꯐꯝ ꯑꯗꯨꯒꯤ ꯈꯨꯟꯖꯥꯁꯤꯡꯅ ꯎꯕ ꯄꯥꯝꯂꯧꯁꯤꯡꯗꯒꯤ ꯂꯣꯛꯂꯛꯄ ꯐꯧꯁꯤꯡ ꯂꯣꯏꯇꯥꯡꯁꯪ ꯑꯁꯤꯗ ꯁꯦꯝꯗꯨꯅ ꯊꯝꯕ ꯐꯧꯒꯤ ꯀꯣꯠ ꯑꯃꯗ ꯐꯧꯁꯤꯡ ꯑꯗꯨ ꯊꯝꯕꯅꯤ ꯍꯥꯏꯔꯤ꯫ ꯑꯗꯨꯕꯨ ꯉꯁꯤ ꯑꯌꯨꯛ ꯑꯉꯟꯕꯗ ꯃꯩ ꯆꯥꯛꯇꯨꯅ ꯂꯩꯔꯝꯕ ꯊꯦꯡꯅꯈꯤꯕꯅꯤ꯫ ꯃꯩ ꯑꯗꯨ ꯀꯅꯥꯒꯨꯝꯕ ꯃꯤꯑꯣꯏ ꯈꯔꯅ ꯊꯥꯔꯝꯕ ꯑꯣꯏꯔꯝꯕ ꯌꯥꯏ ꯍꯥꯏꯅ ꯊꯥꯖꯅꯔꯤ꯫ ꯑꯗꯨꯝ ꯑꯣꯏꯅꯃꯛ, ꯍꯧꯖꯤꯛ ꯐꯥꯎꯕꯒꯤ ꯑꯣꯏꯅꯗꯤ ꯈꯪꯕ ꯉꯝꯗ꯭ꯔꯤ ꯍꯥꯏꯔꯤ꯫ ꯁꯦꯅꯥꯄꯇꯤꯗ ꯂꯩꯕ ꯁ꯭ꯔꯤ ꯁ꯭ꯔꯤ ꯄꯥꯁꯨꯄꯇꯤꯅꯥꯊ ꯃꯟꯗꯤꯔ ꯃꯩ ꯊꯥꯗꯣꯛꯅꯕ ꯍꯣꯠꯅꯔꯝꯕ ꯑꯗꯨꯒꯤ ꯃꯥꯌꯣꯛꯇ ꯗ ꯅꯥꯒꯥ ꯄꯤꯄꯜꯁ ꯑꯣꯔꯒꯅꯥꯏꯖꯦꯁꯟ, NPO ꯑꯃꯗꯤ ꯀꯥꯔꯣꯡ ꯁꯦꯅꯥꯄꯇꯤ ꯇꯥꯎꯟ ꯀꯃꯤꯇꯤ, KSTCꯅ ꯌꯥꯅꯤꯡꯗꯕ ꯐꯣꯡꯗꯣꯔꯛꯂꯤ꯫ ꯁꯦꯅꯥꯄꯇꯤ ꯑꯁꯤ ꯂꯥꯏꯅꯤꯡ ꯂꯥꯏꯁꯣꯟ ꯃꯥꯟꯅꯗꯕ ꯀꯌꯥ ꯄꯨꯟꯅ ꯈꯨꯟꯗꯥꯃꯤꯟꯅꯔꯤꯕ ꯃꯐꯝ ꯑꯃꯅꯤ꯫ ꯍꯥꯏꯔꯤꯕ ꯃꯐꯝ ꯑꯁꯤꯗ ꯁꯥꯟꯇꯤ ꯊꯨꯒꯥꯏꯅꯕ ꯁꯤꯜꯂꯛꯂꯤꯕ ꯑꯁꯤ ꯑꯀꯟꯕ ꯃꯑꯣꯡꯗ ꯀꯟꯗꯦꯝ ꯇꯧꯔꯛꯂꯤ꯫ ꯊꯧꯗꯣꯛ ꯑꯁꯤꯗ ꯆꯦꯟꯅꯔꯤꯕꯁꯤꯡ ꯃꯔꯤ ꯂꯩꯅꯕ ꯑꯣꯊꯣꯔꯤꯇꯤꯁꯤꯡꯅ ꯑꯊꯨꯕ ꯃꯇꯝꯗ ꯐꯥꯒꯠꯄꯤꯅꯕ ꯗ ꯅꯥꯒꯥ ꯄꯤꯄꯜꯁ ꯑꯣꯔꯒꯅꯥꯏꯖꯦꯁꯟ, NPO ꯑꯃꯗꯤ KSTCꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯇ꯭ꯔꯤꯄꯨꯔꯥꯒꯤ ꯂꯥꯜꯍꯧꯂꯨꯞ ꯑꯅꯤꯒꯤ ꯀꯦꯗꯔ 584 ꯈꯨꯠꯂꯥꯏ ꯊꯥꯗꯣꯛꯇꯨꯅ ꯆꯪꯖꯈ꯭ꯔꯦ꯫ ꯅꯣꯔꯠ ꯏꯁꯇ ꯋꯥꯔꯤ ꯁꯥꯟꯅꯗꯕ ꯑꯆꯧꯕ ꯂꯥꯜꯍꯧꯂꯨꯞ ꯑꯃꯈꯛꯇ ꯉꯥꯏꯔꯦ ꯍꯥꯏꯅ ꯑꯃꯤꯠ ꯁꯥꯍꯅ ꯐꯣꯡꯗꯣꯛꯈ꯭ꯔꯦ꯫ ꯃꯅꯤꯄꯨꯔꯗ ꯊꯣꯛꯂꯤꯕ ꯐꯤꯕꯝꯁꯤ ꯎꯕꯗ ꯑꯁꯥꯝ ꯂꯩꯉꯥꯛꯅ ꯂꯣꯅ ꯌꯥꯗꯅ ꯂꯝ ꯈꯣꯞꯆꯤꯟꯕ ꯑꯗꯨꯒꯤ ꯃꯥꯌꯣꯛꯇ ꯂꯩꯉꯥꯛꯅ ꯇꯛꯊꯣꯛꯄ ꯍꯧꯈ꯭ꯔꯦ꯫ ꯌꯨꯝꯕꯨꯅ ꯔꯦꯟꯇ ꯂꯩꯕ ꯅꯨꯄꯤ ꯃꯆꯥꯒꯤ ꯀꯥꯗ ꯁ꯭ꯄꯥꯏ ꯀꯦꯃꯦꯔꯥ ꯑꯍꯨꯝ ꯊꯅꯝꯕꯗꯒꯤ ꯐꯥꯔꯦ ꯍꯥꯏꯔꯤ꯫ ꯅ꯭ꯌꯨ ꯗꯦꯜꯂꯤꯗ ꯀꯣꯆꯤꯡ ꯌꯥꯎꯅꯕꯒꯤꯗꯃꯛꯇ ꯔꯦꯟꯇ ꯂꯩꯕ ꯅꯨꯄꯤ ꯃꯆꯥ ꯑꯃꯒꯤ ꯀꯥꯗ ꯆꯍꯤ 30 ꯁꯨꯔꯕ ꯌꯨꯝꯕꯨꯅ ꯁ꯭ꯄꯥꯏ ꯀꯦꯃꯦꯔꯥ ꯊꯝꯗꯨꯅ ꯌꯦꯡꯂꯝꯕꯗꯒꯤ ꯐꯥꯔꯦ ꯍꯥꯏꯔꯤ꯫ ꯌꯨꯝꯕꯨ ꯅꯨꯄꯥ ꯑꯁꯤꯅ ꯔꯦꯟꯇ ꯂꯩꯕ ꯅꯨꯄꯤ ꯃꯆꯥ ꯑꯁꯤꯒꯤ ꯕꯦꯗꯔꯨꯝ ꯃꯊꯛꯇ ꯄꯥꯟꯕ ꯏꯂꯦꯛꯇ꯭ꯔꯤꯛ ꯕꯜꯕ ꯍꯣꯜꯗꯔ ꯑꯃꯗꯤ ꯕꯥꯊꯔꯨꯝꯗ ꯁ꯭ꯄꯥꯏ ꯀꯦꯃꯦꯔꯥ ꯑꯍꯨꯝ ꯊꯝꯂꯝꯈꯤ ꯍꯥꯏꯔꯤ꯫ ꯌꯨꯝꯕꯨ ꯅꯨꯄꯥ ꯑꯁꯤꯅ ꯅꯨꯄꯤ ꯑꯁꯤꯒꯤ ꯀꯥꯗ ꯇꯣꯏꯅ ꯏꯂꯦꯛꯇ꯭ꯔꯤꯛ ꯔꯤꯄꯦꯌꯔ ꯇꯧꯔꯤꯕꯅꯤ ꯍꯥꯏꯗꯨꯅ ꯆꯪꯂꯛꯄ ꯑꯁꯤꯗ ꯆꯤꯡꯅꯕꯗꯒꯤ ꯆꯦꯛ ꯇꯧꯔꯨꯕ ꯃꯇꯝꯗ ꯁ꯭ꯄꯥꯏ ꯀꯦꯃꯦꯔꯥꯁꯤꯡ ꯑꯁꯤ ꯊꯦꯡꯅꯔꯛꯈꯤꯕꯅꯤ꯫ ꯇꯨꯡꯗ ꯅꯨꯄꯤ ꯑꯁꯤꯅ ꯄꯨꯂꯤꯁꯇ ꯔꯤꯄꯣꯔꯠ ꯇꯧꯔꯕ ꯃꯇꯨꯡ ꯌꯨꯝꯕꯨ ꯑꯗꯨ ꯐꯥꯒꯠꯈꯤꯕꯒ ꯂꯣꯏꯅꯅ ꯂꯦꯞꯇꯣꯞ ꯑꯅꯤ ꯑꯃꯗꯤ ꯅꯨꯄꯤ ꯃꯆꯥ ꯑꯁꯤꯒꯤ ꯐꯤ ꯊꯣꯡꯗꯕ ꯚꯤꯗꯤꯑꯣ ꯀꯌꯥ ꯑꯃꯁꯨ ꯐꯥꯒꯠꯄ ꯉꯝꯈꯤ ꯍꯥꯏꯔꯤ꯫